ꯃꯌꯥꯝꯒꯤ ꯃꯐꯝꯗ ꯑꯩꯅ ꯀꯣꯛꯂꯣꯟꯅ ꯈꯨꯔꯨꯝꯖꯔꯤ. ꯑꯩꯅ ꯉꯁꯤ ꯂꯤꯖꯒꯗꯕ ꯋꯥꯔꯤꯁꯤ ꯅꯤꯡꯊꯦꯝ ꯄꯨꯈ꯭ꯔꯤ ꯃꯄꯥꯟꯒꯤ ꯋꯥꯔꯤꯅꯤꯀꯣ. ꯑꯗꯣ ꯑꯩ ꯑꯣꯖꯥ ꯒꯨꯔꯨ ꯅꯥꯏꯗꯅ ꯑꯩ ꯇꯧꯖꯕ ꯅꯠꯇꯦ. ꯑꯩꯅ ꯌꯥꯝꯅ ꯈꯪꯕ ꯍꯩꯕꯁꯨ ꯅꯠꯆꯗꯦ. ꯑꯗꯣ ꯑꯍꯜ ꯂꯃꯟ ꯂꯥꯏ ꯒꯨꯔꯨꯅ ꯁꯨꯝ ꯍꯥꯏꯔꯝꯕꯒꯤ ꯃꯇꯨꯡ ꯏꯟꯅ ꯑꯩꯅ ꯈꯔ ꯈꯪꯖꯍꯧꯕꯗꯨꯅ ꯍꯥꯏꯖꯕꯅꯤꯀꯣ. 이마나 아두 하름이 란브라 춤브라 하이베디 칸데 마땅 구이나 상나바 와리니고 신이 거기 닝템 부키세 떠우바다 이싱 아마따 방다다나 이싱 아마따 방다다나 농징 따다다나 부키세 마얌 짱다나 떠우예바 거기 떠우 마땀시다 수마이나 떠우 마땀시다 ꯑꯩꯈꯣꯏꯒꯤ ꯌꯥꯝꯅ ꯂꯨꯅ ꯇꯧꯔꯕ ꯃꯇꯝꯗ ꯑꯩꯈꯣꯏꯒꯤ ꯍꯅꯨꯃꯥꯟ ꯀꯩꯅꯣꯗ ꯃꯍꯥꯕꯂꯤꯗ ꯂꯩꯔꯤꯕ ꯍꯅꯨꯃꯥꯟꯁꯦ ꯅꯤꯡꯊꯦꯝ ꯄꯨꯈ꯭ꯔꯤꯒꯤ ꯃꯅꯨꯡꯗ ꯇꯧꯔꯤꯕ ꯂꯩꯅꯨꯡꯁꯤꯗꯒꯤ ꯐꯪꯉꯛꯄꯅꯤ ꯍꯥꯏꯗꯅ ꯑꯩꯈꯣꯏꯒꯤ ꯑꯕꯣꯛ ꯍꯣꯏ ꯏꯃꯥ ꯍꯣꯏꯅ ꯋꯥꯔꯤ ꯁꯥꯕꯤꯔꯝꯃꯤꯀꯣ. ꯑꯩꯅ ꯈꯪꯖꯕ ꯅꯠꯇꯦ. ꯑꯩꯁꯨ ꯑꯣꯖꯥ ꯒꯨꯔꯨ ꯅꯥꯏꯗꯅ ꯑꯩ ꯋꯥꯔꯤ ꯂꯥꯏꯔꯤꯛ ꯇꯝꯖꯕ ꯅꯠꯇꯦꯀꯣ. ꯃꯣꯏꯅ ꯍꯥꯏꯔꯝꯕꯗꯣ ꯑꯩ ꯅꯤꯡꯁꯤꯡꯗꯅ ꯁꯨꯝ ꯇꯧꯕꯅꯤ. ꯑꯗꯨꯗ ꯃꯍꯥꯕꯂꯤ ꯂꯥꯠꯈꯤꯕꯅꯤ ꯍꯥꯏꯗꯅ ꯃꯌꯥꯝꯅ ꯏꯃꯥ ꯍꯣꯏ ꯑꯕꯣꯛ ꯍꯣꯏ ꯃꯌꯥꯝꯅ ꯇꯥꯛꯄꯤ ꯇꯝꯕꯤꯔꯝꯃꯤ. ꯑꯗꯨ ꯂꯥꯟꯕ꯭ꯔꯥ ꯆꯨꯝꯕ꯭ꯔꯥ ꯍꯥꯏꯕꯗꯤ ꯑꯩ ꯈꯪꯗꯦ. ꯑꯩꯅ ꯍꯥꯏꯔꯝꯕꯒꯤ ꯑꯍꯜ ꯂꯃꯟꯗꯨꯅ ꯍꯥꯏꯔꯝꯕꯒꯤ ꯑꯩꯅ ꯑꯗꯨꯛ ꯄꯥꯎꯗꯝꯖꯔꯛꯄꯅꯤꯀꯣ. ꯑꯗꯨꯅ ꯁꯨꯃꯥꯏꯅ ꯇꯧꯋꯦ. ꯑꯗꯨꯅ ꯑꯣꯏꯈ꯭ꯔꯦ. ꯑꯗꯨ ꯑꯣꯏꯈ꯭ꯔꯦ. ꯑꯍꯜ ꯂꯃꯟꯅ ꯍꯥꯏꯔꯝꯃꯤ ꯍꯥꯏꯕꯒꯤ ꯑꯩꯅ ꯄꯥꯎ ꯇꯝꯃꯛꯄꯅꯤ. ꯑꯗꯒꯤ ꯃꯥꯁꯤ ꯁꯨꯝ ꯄꯨꯈ꯭ꯔꯤꯁꯤ ꯃꯌꯥꯝ ꯆꯪꯗꯅ ꯇꯧꯔꯛꯄ ꯃꯇꯝꯗꯨꯗꯒꯤꯗꯤ ꯃꯌꯥꯝꯁꯦ ꯏꯁꯤꯡ ꯑꯁꯦ ꯁꯨꯛꯐꯪ ꯐꯪꯈꯤꯗ꯭ꯔꯦ. ꯅꯣꯡ ꯑꯁꯦ ꯁꯨꯛꯇꯥ ꯇꯥꯈꯤꯗ꯭ꯔꯦꯕ. ꯅꯣꯡꯁꯤ ꯁꯨꯛꯇꯥ ꯇꯥꯈꯤꯗꯕꯗꯒꯤ ꯀꯔꯝꯍꯥꯏꯅ ꯇꯧꯅꯤ ꯍꯥꯏꯔꯦ. ꯄꯨꯈ꯭ꯔꯤꯁꯤ ꯃꯥꯁꯤ ꯆꯥꯎꯅ ꯄꯥꯛꯅ ꯇꯧꯔꯦ. ꯆꯤꯊꯦꯛꯁꯦ ꯃꯔꯤꯁꯦ ꯑꯃꯠꯇ ꯁꯣꯏꯅꯗꯒꯤ ꯃꯔꯤꯁꯦ ꯆꯞ ꯃꯥꯟꯅꯅ ꯄꯥꯛꯄ ꯆꯥꯎꯕ ꯁꯥꯡꯕ ꯆꯞ ꯃꯥꯟꯅꯅ ꯃꯌꯥꯝꯁꯦ ꯇꯧꯔꯦ. ꯇꯧꯕ ꯑꯗꯨꯗꯒꯤ 이싱디 농세 릴라마타 따기다다는 마얌세 와나래. 와나버데 그라마이나 떠오니 시디 이싱치 릴라마타 따드레 이싱치디 팡드레 떠오이베 이싱지주 레이크럭 쳤다나 레이레 이싱 아마타 팡드레 그라마이나 모응 떠오시게 하이다나 닝더워시나 반지 꼬노 예enge 마이비 예enge 마시 그라마이나 떠오라가 농시 따라가다게 하이드나 반지 마이바 푸나먹 반지 로이나먹 곰잔나나 닝더워시나 예enge 마이비 로이 예enge 예행보 마따마시다 마나 수마이 하이레 반지 꼬노시나 시기 이싱 펑드리바시디 이싱 락드리바 이싱 펑드리바시디 마시디 ꯑꯩꯈꯣꯏꯒꯤ ꯂꯝ ꯑꯁꯤꯗ ꯃꯆꯥ ꯆꯦꯟꯕꯤ ꯑꯃ ꯑꯗꯨꯒꯤ ꯑꯃꯤꯇ꯭ꯔꯗꯨꯅ ꯁꯨꯝꯗꯔꯛꯄ ꯃꯇꯝꯗ 이싱 ꯑꯁꯤ ꯂꯩꯒꯅꯤ ꯍꯥꯏꯗꯅ 마이비 반지 ꯌꯦꯡꯕ ꯃꯇꯝꯗ 하이ꯔꯛꯑꯦ. 하이ꯔꯛꯄꯗꯨꯗꯒꯤ ꯑꯗꯨꯗꯤ ꯀꯅꯥ ꯂꯩꯕꯒꯦ 하이ꯗꯅ ꯅꯤꯡꯊꯧꯁꯤꯅ ꯃꯅꯥꯏ ꯃꯁꯟ ꯊꯥꯗꯅ ꯊꯤꯍꯜꯂꯦ. ꯊꯦꯟꯕ ꯑꯗꯨꯗꯒꯤ ꯀꯣꯏꯅ ꯆꯠꯇꯅ ꯀꯅꯥ ꯃꯆꯥ ꯑꯅꯧꯕ ꯆꯦꯜꯂꯤꯒꯦ ꯍꯥꯏꯗꯅ ꯀꯅꯥ ꯆꯦꯜꯂꯤꯒꯦ ꯍꯥꯏꯗꯅ ꯅꯤꯡꯊꯧ ꯃꯅꯥꯏ ꯃꯁꯟꯁꯦ ꯊꯥꯗꯣꯛꯇꯅ ꯃꯣꯏꯅ ꯀꯣꯏꯆꯠ ꯆꯠꯇꯅ ꯀꯣꯏꯊꯤ ꯊꯤꯔꯕ ꯃꯇꯝꯗ ꯅꯨꯄꯤ ꯑꯃꯈꯛꯇꯪꯗꯤ ꯃꯆꯥ ꯊꯥ 2-3ꯒꯨꯝꯕꯗ ꯉꯥꯏꯔꯤꯕꯤ ꯑꯃ ꯆꯦꯜꯂꯒ ꯂꯩꯔꯝꯃꯤ. ꯃꯁꯛ ꯃꯇꯧꯁꯨ ꯐꯖꯔꯕ ꯋꯥꯡ ꯆꯥꯎꯔꯗꯅ ꯀꯅꯥꯒꯤ ꯁꯕꯥꯟ ꯅꯨꯡꯕꯥꯟꯅ ꯃꯔꯣꯝ ꯑꯃ ꯐꯖꯔꯤꯕ ꯌꯦꯡꯕꯗ ꯑꯉꯛꯄ ꯑꯃ ꯑꯣꯏꯌꯦ ꯍꯧꯖꯤꯛꯀꯤ ꯅꯨꯄꯤꯁꯦ. ꯐꯖꯔꯕ ꯅꯨꯄꯤ. ꯑꯗꯩꯗꯤ ꯃꯌꯥꯝꯁꯤꯅ ꯃꯅꯥꯏ ꯃꯌꯥꯝꯁꯤꯅ ꯃꯥꯁꯦ ꯐꯥꯕ ꯅꯠꯇꯦ ꯆꯨꯝꯅ ꯅꯤꯡꯊꯧꯅ ꯀꯧꯈꯠꯂꯤ ꯆꯧꯁꯤ ꯂꯥꯎ ꯍꯥꯏꯗꯅ ꯅꯤꯡꯊꯧ ꯃꯌꯨꯝ ꯆꯧꯁꯦꯅ ꯄꯨꯈꯠꯂꯛꯄ ꯃꯇꯝꯗ
ꯀꯔꯝꯍꯥꯏꯅ ꯇꯧꯒꯦ ꯍꯥꯏꯕ ꯃꯇꯝꯗ ꯃꯥꯅ ꯍꯥꯏꯔꯦ ꯏꯅꯤꯡꯊꯧꯁꯤꯅ ꯍꯥꯏꯔꯦ ꯅꯨꯄꯤꯁꯦ ꯎꯕ ꯃꯇꯝꯗ ꯅꯤꯡꯊꯧ ꯑꯁꯤ ꯃꯕꯨꯛꯅꯤꯡꯁꯦ ꯊꯨꯛ ꯂꯥꯎꯏ ꯃꯁꯛ ꯃꯇꯧꯗ ꯐꯖꯈ꯭ꯔꯕ ꯃꯥ ꯍꯦꯛ ꯎꯕꯗ ꯅꯤꯡꯊꯧꯁꯦ ꯃꯕꯨꯛꯅꯤꯡꯁꯦ ꯊꯨꯛ ꯂꯥꯎꯏ ꯑꯗꯒꯤꯗꯤ ꯃꯥꯁꯤ ꯀꯃꯥꯏꯅ ꯇꯧꯁꯤꯒꯦꯅ ꯍꯥꯏꯔꯦ ꯃꯥꯁꯦ ꯅꯨꯡꯉꯥꯏꯇꯕꯁꯨ ꯐꯥꯎꯏ ꯑꯗꯒꯤ ꯁꯨꯃꯥꯏꯅ ꯇꯧꯏ ꯈꯣꯠꯂꯤ ꯂꯩꯕꯥꯛꯀꯤ ꯄ꯭ꯔꯤꯊꯤ ꯑꯩꯈꯣꯏꯒꯤ ꯂꯩꯕꯥꯛꯁꯤ 이싱 방다다나 와나래 레박시 와나래 아데기 그노 노시 따다다나 이싱 람다 방드레 아도나 마이비 예응우바 반지 예응우바 마이비 예응우바 구딩마타 마우나하 아마 마기 콤랑아두나 핵 숨더바 마tom다 이싱아제 싸우거니 나 하이레 ꯑꯗꯨꯃꯥꯏꯅ ꯇꯧꯗꯅ ꯍꯥꯏꯕꯗꯒꯤ ꯃꯥꯁꯤ ꯏꯕꯦꯝꯃ ꯅꯍꯥꯛꯅ ꯑꯉꯥꯡ ꯑꯅꯧꯕ ꯑꯗꯨ ꯆꯦꯟꯕꯅꯤꯅ ꯂꯩꯕꯥꯛ ꯕꯖꯥꯔꯁꯤꯕꯨ ꯀꯟꯕꯤꯌꯨ ꯃꯥꯏꯕ ꯄꯥꯟꯖꯤ ꯄꯨꯝꯅꯃꯛ ꯅꯪꯕꯨ ꯅꯪꯅ ꯁꯨꯝꯊꯔꯕ ꯇꯥꯔꯒꯗꯤ ꯁꯣꯏꯗꯅꯒꯤ ꯏꯁꯤꯡ ꯆꯥꯎꯒꯅꯦꯅ ꯍꯥꯏꯔꯦ ꯍꯥꯏꯕꯗꯒꯤ ꯃꯥꯅ ꯍꯥꯏꯔꯦ ꯏꯅꯤꯡꯊꯧ ꯑꯗꯨ ꯑꯣꯏꯔꯕ ꯇꯥꯔꯒꯗꯤ ꯑꯋꯥꯕ ꯂꯩꯕꯥꯛ ꯄ꯭ꯔꯤꯊꯤꯕꯤꯁꯤꯕꯨ ꯑꯩ ꯀꯟꯖꯒꯦ ꯍꯥꯏꯔꯦ ꯃꯥꯅ ꯃꯧꯅꯥꯁꯤꯅ ꯑꯩ ꯀꯟꯖꯒꯦ ꯃꯌꯥꯝꯒꯤ ꯑꯐꯕ ꯑꯣꯏꯅꯤ ꯍꯥꯏꯔꯕꯗꯗꯤ ꯍꯥꯏꯔꯦ ꯐꯔꯦ ꯑꯗꯨꯗꯤ ꯍꯥꯏꯗꯅ ꯃꯥꯁꯤꯅ ꯄꯥꯟꯖꯤꯌꯣ ꯑꯗꯒꯤ ꯃꯥꯏꯕꯤꯌꯣ ꯃꯥꯏꯕꯋꯣ ꯄꯦꯅꯥ ꯈꯣꯡꯕꯣ ꯇꯧꯗꯅ ꯅꯤꯡꯊꯦꯝ ꯄꯨꯈ꯭ꯔꯤꯁꯤꯗ ꯂꯥꯛꯑꯦ ꯅꯤꯡꯊꯦꯝ ꯄꯨꯈ꯭ꯔꯤꯁꯤ ꯁꯤꯗ ꯂꯥꯛꯄ ꯃꯇꯝꯁꯤꯗ ꯃꯌꯥꯝꯁꯦ ꯄꯦꯅꯥ ꯈꯣꯡꯉꯗꯅ ꯈꯣꯠꯂꯗꯅ ꯑꯗꯒꯤ ꯄꯨꯈ꯭ꯔꯤ ꯆꯥꯎꯈ꯭ꯔꯕ ꯄꯨꯈ꯭ꯔꯤꯗꯨ ꯃꯌꯥꯝꯁꯤ ꯃꯥꯒꯤ ꯃꯧꯅꯥꯁꯤꯅ ꯑꯗꯨꯃꯥꯏꯅ ꯇꯧꯔꯛꯄꯗꯨꯗ ꯂꯩꯕꯥꯛ ꯃꯌꯥꯝꯁꯦ ꯊꯣꯛꯂꯛꯑꯦ ꯈꯨꯟꯁꯤꯕꯒꯤ ꯅꯨꯄꯤ ꯑꯉꯥꯡ ꯀꯅꯥꯒꯤ ꯑꯍꯜ ꯂꯃꯟ ꯄꯨꯝꯅꯃꯛ ꯂꯣꯏꯅ ꯊꯣꯛꯂꯛꯑꯦ ꯊꯣꯛꯂꯛꯄꯗꯨꯗꯒꯤ ꯄꯨꯀꯣꯏ ꯀꯣꯏꯅ ꯃꯥꯁꯦ ꯔꯥꯎꯟ ꯀꯣꯏꯗꯅ ꯃꯌꯥꯝꯁꯦ ꯐꯤꯒꯧ ꯐꯧꯗꯅ ꯌꯦꯡꯅꯔꯦ ꯑꯗꯩ ꯌꯦꯡꯅꯔꯛꯄꯗꯒꯤ ꯍꯧꯖꯤꯛꯀꯤ ꯃꯥꯏꯕꯤꯁꯤꯅ ꯇꯧꯗꯅ ꯈꯣꯠꯇꯅ ꯑꯗꯨꯃꯥꯏꯅ ꯇꯧꯗꯅ ꯃꯥꯁꯤ ꯄꯨꯈ꯭ꯔꯤꯁꯤꯗ ꯁꯨꯝ ꯀꯨꯝꯊꯒꯤ ꯃꯌꯥꯏꯗ ꯑꯩꯈꯣꯏꯒꯤ ꯀꯩꯅꯣ ꯀꯔꯤ ꯍꯥꯏꯅꯤ ꯐꯤꯔꯥꯟꯒꯨꯝꯕ ꯍꯥꯏꯒꯗ꯭ꯔꯥ ꯑꯗꯨ ꯌꯨꯡꯈꯠꯂꯒ ꯊꯝꯃꯦꯕꯀꯣ ꯃꯥꯒꯤ ꯄꯨꯈ꯭ꯔꯤꯁꯤꯒꯤ ꯃꯌꯥꯏꯗ ꯑꯗꯨꯒꯤ ꯃꯈꯣꯡ ꯇꯥꯅ ꯍꯧꯖꯤꯛꯀꯤ ꯃꯧꯅꯥꯁꯦ ꯀꯨꯝꯊꯈꯤꯕꯗꯒꯤ ꯃꯥꯁꯦ ꯀꯃꯥꯏꯅ ꯇꯧꯔꯦ ꯑꯗꯨꯒꯤ ꯃꯈꯣꯡꯗꯨꯗ ꯑꯗꯨ ꯃꯥꯅ ꯍꯥꯏꯖꯩ ꯑꯩꯅ ꯊꯃꯣꯏ ꯁꯦꯡꯖꯕꯃꯛꯇ ꯑꯣꯏꯔꯒꯗꯤ ꯏꯁꯣꯔ ꯅꯪꯅ ꯆꯥꯟꯕꯤꯌꯨꯀꯣ ꯂꯩꯕꯥꯛ ꯃꯌꯥꯝ ꯑꯋꯥꯕ ꯃꯌꯥꯝꯁꯦ ꯀꯣꯛꯍꯟꯕꯤꯌꯨꯀꯣ ꯍꯥꯏꯗꯅ ꯃꯥꯅ ꯂꯥꯏꯁꯦ ꯈꯣꯏꯔꯨꯝꯖꯔꯦ ꯍꯥꯏꯔꯒ ꯃꯥꯒꯤ ꯑꯃꯤꯇ꯭ꯔꯗꯣ ꯃꯥꯅ ꯀꯥꯝꯁꯟꯕ ꯃꯇꯝꯁꯤꯗ ꯍꯧꯖꯤꯛꯀꯤ ꯀꯔꯝꯍꯥꯏꯅ ꯇꯧꯏ ꯉꯁꯥꯏꯒꯤ ꯅꯣꯡꯉꯣ ꯅꯨꯡꯁꯤꯠꯂꯣ ꯄꯨꯡꯃꯪ ꯃꯪꯁꯜꯂꯦ ꯑꯗꯩ ꯅꯣꯡꯉꯣ ꯅꯨꯡꯁꯤꯠꯂꯣ ꯎ ꯋꯥ ꯇꯩꯕ ꯄꯨꯡꯃꯝꯗ ꯍꯦꯛꯇ ꯏꯁꯤꯡꯁꯦ ꯅꯣꯡꯁꯦ ꯀꯗꯥꯏꯗꯩꯅꯣ ꯈꯪꯗꯦ ꯍꯦꯛꯇ ꯍꯩꯊꯔꯛꯑꯦꯅꯤ ꯑꯗꯩꯗꯤ ꯃꯌꯥꯝꯁꯦ ꯍꯦꯛꯇ ꯀꯥꯏꯗꯅ ꯆꯦꯟꯅꯈ꯭ꯔꯦ ꯈꯥꯛꯄꯣ ꯂꯥꯎꯕꯣ ꯇꯩꯕ ꯍꯦꯛꯇ ꯃꯐꯝ ꯃꯔꯥꯡ ꯈꯪꯈꯤꯗ꯭ꯔꯦ ꯇꯩꯕ ꯍꯦꯛꯇ ꯃꯥꯁꯤ ꯃꯐꯝ ꯈꯪꯗ꯭ꯔꯦ ꯆꯥꯎꯈ꯭ꯔꯕ ꯄꯨꯈ꯭ꯔꯤꯁꯤ ꯍꯦꯛꯇ ꯂꯦꯞ ꯊꯨꯝꯖꯤꯜꯂꯛꯑꯦ ꯆꯥꯎꯕ ꯄꯨꯈ꯭ꯔꯤꯗ ꯄꯥꯁꯜꯂꯛꯑꯦꯅ ꯃꯥꯁꯦ ꯑꯗꯩ ꯆꯥꯎꯕ ꯄꯨꯈ꯭ꯔꯤꯁꯤꯗ ꯄꯥꯁꯜꯂꯛꯄꯗꯒꯤ ꯍꯧꯖꯤꯛꯀꯤ ꯅꯨꯄꯤꯁꯦ ꯀꯥꯈꯠꯆꯒꯗꯒꯤ ꯃꯥꯁꯦ ꯆꯦꯟꯈꯠꯄ ꯅꯪꯍꯧꯗ꯭ꯔꯦꯕ ꯍꯦꯛꯇ ꯏꯁꯤꯡꯒꯤ ꯃꯐꯝ ꯃꯔꯥꯡ ꯈꯪꯗꯒꯤ ꯍꯦꯛꯇ ꯖꯣ ꯍꯥꯏꯊꯔꯛꯄꯗꯨꯗ ꯃꯥꯁꯦ ꯆꯦꯟꯈꯠꯆꯔꯒꯦꯅ ꯇꯧꯕꯗ ꯆꯦꯟꯈꯠꯄ ꯅꯪꯍꯧꯗꯗꯅ ꯃꯥꯁꯤ ꯏꯔꯥꯛꯅꯈ꯭ꯔꯦ ꯑꯗꯒꯤ ꯃꯥꯏꯕꯤ ꯅꯤꯡꯊꯧꯒꯤ ꯃꯅꯥꯏ ꯃꯁꯟ ꯃꯌꯥꯝꯗꯅ ꯃꯥꯁꯤꯕꯨ ꯆꯣꯡꯊꯗꯅ ꯊꯤꯅꯕꯁꯨ ꯃꯥꯁꯦ ꯐꯪꯈꯤꯗ꯭ꯔꯦ ꯑꯗꯨꯃꯥꯏꯅ ꯐꯪꯈꯤꯗꯕꯗꯒꯤ ꯃꯥꯁꯤ ꯀꯃꯥꯏꯅ ꯇꯧꯔꯦ ꯑꯗꯨꯝ ꯏꯁꯤꯡꯗꯨꯗ ꯂꯨꯞꯈ꯭ꯔꯦ ꯐꯪꯗ꯭ꯔꯦꯕ ꯃꯥꯁꯤ ꯊꯤꯅꯕꯗ ꯑꯝꯇ ꯐꯪꯗ꯭ꯔꯦꯕ
ꯑꯗꯨꯃꯥꯏꯅ ꯇꯧꯔꯦ ꯑꯗꯨꯗꯒꯤꯗꯤ ꯀꯔꯝꯍꯥꯏꯅ ꯇꯧꯔꯦ ꯍꯥꯏꯕꯗ ꯃꯆꯥ ꯑꯅꯧꯕ ꯑꯃ ꯂꯩꯍꯧꯕꯗꯣ ꯃꯥꯒꯤ ꯃꯆꯥꯗꯨꯗꯤ ꯃꯥ ꯉꯁꯥꯏ ꯀꯃꯥꯏꯅ ꯇꯧꯏ ꯃꯆꯥꯗꯨꯒꯤ ꯄ꯭ꯔꯦꯝꯗꯨꯗꯤ ꯃꯥ ꯁꯤꯖꯔꯒꯁꯨ ꯃꯆꯥꯗꯨ ꯀꯥꯎꯕ ꯉꯝꯗꯕꯅꯤꯅ ꯃꯥꯁꯦ ꯅꯨꯡꯗꯥꯡ ꯑꯍꯤꯡ ꯑꯉꯥꯡꯅ ꯇꯨꯝꯃꯛꯄ ꯃꯇꯝꯁꯤꯗ ꯃꯆꯥꯁꯦ ꯂꯥꯛꯑꯒ ꯃꯆꯥꯁꯦ ꯀꯣꯜꯂꯦ ꯑꯗꯩ ꯀꯣꯟꯗꯅ ꯃꯆꯥꯁꯤꯒ ꯑꯍꯤꯡꯁꯤꯗꯤ ꯂꯩꯃꯤꯟꯅꯔꯛꯄ ꯃꯇꯝꯁꯤꯗ ꯁꯨꯃꯥꯏꯅ ꯇꯧꯏ ꯍꯥꯏꯗꯅ ꯑꯎꯕ ꯑꯈꯪꯕ ꯊꯦꯡꯅꯔꯨꯕ ꯃꯤ ꯌꯥꯎꯗꯅ ꯅꯤꯡꯊꯧꯁꯤꯗ ꯄꯥꯎ ꯇꯝꯁꯤꯜꯂꯦ ꯁꯨꯃꯥꯏꯅ ꯇꯧꯏ ꯈꯣꯠꯂꯤ ꯅꯨꯡꯗꯥꯡꯁꯦ ꯁꯨꯃꯥꯏꯅ ꯇꯧꯏꯅ ꯍꯥꯏꯕꯗ ꯑꯗꯨ ꯑꯣꯏꯔꯗꯤ ꯀꯔꯝꯍꯥꯏꯅ ꯇꯧꯁꯤꯒꯦ ꯍꯥꯏꯗꯅ ꯅꯤꯡꯊꯧ ꯑꯁꯤꯅ ꯑꯃꯨꯛ ꯍꯥꯏꯔꯛꯑꯦ ꯑꯗꯨꯗꯤ ꯑꯃꯥꯏꯕ ꯑꯃꯥꯏꯕꯤ 마부 라이틴 코름다나 아묵다디 마얌 떠우다나 마부 단톡비유 하이리 아다 하이바 마땀시다 마얌시나 로이나바 라이 코름다나 콜럼다나 간나기 아자부자 떠우다나 코다나 마지 호나라고 마땀시다 마지 앙앙아시시 만학시대기 마지 쫙쫙루야기지래 쑥쫙쫙루야기다 되기 닝더우시나 ꯀꯔꯝꯍꯥꯏꯅ ꯇꯧꯅꯤ ꯃꯁꯤꯗꯤ ꯍꯥꯏꯔꯦ ꯑꯗ ꯀꯃꯥꯏꯅ ꯇꯧꯅꯤ ꯃꯥꯅ ꯆꯠꯂꯨ ꯌꯥꯗ꯭ꯔꯕꯗꯤ ꯍꯥꯏꯗꯅ ꯃꯥꯁꯤꯒꯤ ꯅꯤꯡꯊꯧꯅ ꯃꯥꯒꯤꯗꯃꯛꯇ ꯏꯁꯥꯒꯤ ꯐꯨꯔꯥ ꯑꯃ ꯁꯥꯔꯦ 마기 성례를 아마 사라가 마부 탐비래 탐비다나 많이 떠우다나 마지 이라부자 떠우다나 레이래 아두데기 레이버데기 마지 마자 본버드주 또 그래 많이 탐비기버데기디 아데기 hꯧ직시 뭐 그러마이나 또위 하이버다 농티 망아아바 농제 망아아바 망악바 마땀시다 마치 이신기 마나 로키바 마품 마야이도 아두다 농 망악바 거딩기네 파우갈라가 마사지 소마나 팜 해범 나라가네 파우갈레 하이버지 마치 아이 우나바 아데 우로바 탱나로바 강구나 마치 파우tam바니고 아도 아이는 강우바 나때 우로바 나때 미기 파우닝코니고 아이네 하지리자 아이디 얌나 오자구나 이데나 와리와 홍tam무가 콜로바 나때 할라만나 아이온다 담비람바도 아이나 카라카라 닝상가가 아이나 숨와리 떠우지베니고 마양의 마판다이 하나나 코런제